ꯉꯥ ꯂꯩꯔꯛꯑꯕꯣ? ꯉꯥ ꯂꯩꯔꯛꯑꯕꯣ? ꯀꯩꯅꯣ, ꯄꯄꯥꯅꯗꯤ ꯍꯥꯏꯈꯤꯕ꯭ꯔꯣ? ꯄꯄꯥ ꯏꯂꯤꯁꯥ ꯀꯥꯏꯅ ꯀꯩꯗꯧ ꯆꯠꯈꯤꯕꯅꯤ? ꯉꯁꯤꯗꯤ ꯆꯥꯅꯤꯡꯗꯦ꯫ ꯏꯂꯤꯁꯥ ꯀꯥꯏꯅ ꯇꯧ꯫ ꯃꯈꯜ ꯃꯈꯜ ꯇꯧꯅꯨ꯫ ꯅꯣꯏ ꯍꯥꯏꯅꯧꯗꯅ ꯀꯩ ꯉꯥ ꯂꯩꯕ? ꯑꯣ꯫ ꯆꯥꯅꯨ꯫ ꯐꯔꯦ, ꯐꯔꯦ꯫ ꯆꯥꯅꯨ꯫ ꯆꯥꯅꯨ, ꯁꯣꯝꯗ ꯂꯥꯛꯑꯣ꯫ ꯀꯩ ꯂꯩꯔꯛꯑꯅꯣ ꯅꯪ? ꯆꯣꯀ꯭ꯂꯦꯠ꯫ ꯊꯩꯕꯣꯡ ꯆꯥꯊꯣꯛ꯫ ꯃꯥ ꯑꯗꯣ ꯂꯧ ꯍꯥꯏꯅ ꯂꯧꯔꯛꯏꯔꯣ ꯃꯥꯅ? ꯃꯥ ꯉꯁꯤ ꯇ꯭ꯔꯦꯗꯃꯤꯜ ꯇꯣꯡꯉꯛꯇ꯭ꯔꯕꯣ? ꯀꯩꯒꯤ? ꯄꯄꯥꯅ ꯉꯥ ꯂꯩꯔꯛꯏꯕ꯫ ꯉꯥ ꯂꯩꯔꯛꯏꯕ꯫ ꯃꯣꯔꯅꯤꯡ ꯃꯣꯔꯅꯤꯡ ꯆꯠꯇꯅ ꯄꯨꯡ 7:30 ꯇꯥꯗ꯭ꯔꯤ꯫ ꯏꯆꯥ ꯅꯨꯄꯥ꯫ ꯐꯝꯃꯣ, ꯐꯝꯃꯣ, ꯐꯝꯃꯣ꯫ ꯃꯥ ꯆꯠꯂꯨꯅ, ꯕꯖꯥꯔ ꯆꯠꯂꯨꯅ ꯉꯥ ꯂꯩꯔꯦ ꯃꯄꯥꯒ꯫ 7:30 ꯇꯥꯗ꯭ꯔꯤꯉꯩꯗ꯫ ꯂꯣꯂꯤꯄꯣꯞ ꯀꯟꯅ ꯐꯥꯛꯏ꯫ ꯄꯨꯈꯝꯗ ꯍꯩꯗꯣꯛꯁꯤ꯫ ꯑꯃꯗꯨꯅ ꯊꯥꯎꯔꯣ? ꯀꯤꯂꯣ ꯀꯌꯥꯅꯣ ꯁꯦ? ꯀꯤꯂꯣ 1ꯗꯤ ꯍꯦꯟꯕ ꯃꯥꯜꯂꯦ꯫ 2.5꯫ ꯑꯗꯨꯅ ꯊꯥꯎꯒ ꯃꯀꯣꯛꯀ꯫ ꯊꯥꯎꯁꯨ ꯐꯖꯔꯤ꯫ ꯉꯥꯁꯤꯡꯒꯤ ꯑꯣꯏꯔꯁꯨ ꯐꯖꯩꯅꯦ ꯊꯥꯎꯁꯦ꯫ ꯊꯥꯎꯁꯦ ꯀꯩꯅꯣ ꯇꯧꯊꯣꯛꯇꯣꯏꯅꯤ꯫ ꯈꯥꯃꯦꯟꯒ ꯐꯖ, ꯈꯥꯃꯦꯟ ꯃꯆꯥꯗꯨꯗꯤ ꯂꯩꯇꯦ, ꯕꯣ ꯂꯥꯎꯕꯤꯗꯨꯗꯤ ꯂꯩ꯫ ꯅꯨꯡꯉꯥꯏꯔꯣ? ꯅꯪ ꯐꯣꯟ ꯌꯥꯎꯔꯛꯇ꯭ꯔꯣ? ꯅꯪ ꯍꯥꯏꯈꯣꯕ꯫ ꯅꯪ ꯄꯄꯥꯒ ꯋꯥꯔꯤ ꯁꯥꯟꯅꯍꯧꯗ꯭ꯔꯕꯣ ꯉꯁꯥꯏ? ꯄꯄꯥꯅ ꯑꯃꯨꯛ, ꯑꯩꯅ ꯉꯔꯥꯡ ꯉꯥ ꯑꯆꯧꯕ ꯆꯥꯅꯤꯡꯉꯤ ꯄꯄꯥ ꯍꯥꯏꯔꯨꯕꯗꯨꯒ ꯑꯃꯨꯛ ꯄꯄꯥ ꯑꯃꯨꯛ ꯉꯟꯅ ꯍꯧꯒꯠꯇꯅ ꯉꯁꯤ ꯄꯄꯥꯁꯨ ꯊꯣꯛꯈ꯭ꯔꯦ ꯕꯖꯥꯔ꯫ ꯁꯣꯏꯗꯅ ꯂꯩꯗꯤ ꯂꯩꯔꯝꯃꯅꯤ ꯃꯇꯝꯁꯦ, ꯅꯠꯇ꯭ꯔꯥ? ꯉꯥ ꯂꯩꯗꯤ ꯂꯩꯔꯝꯃꯅꯤ ꯄꯄꯥꯁꯨ꯫ ꯃꯤ ꯍꯥꯏꯈ꯭ꯔꯒ ꯂꯩꯔꯝꯃꯅꯤ꯫ ꯍꯥꯏꯈ꯭ꯔꯕꯣ? ꯉꯥꯁꯤꯡꯒꯤ ꯋꯥ ꯍꯥꯏꯈ꯭ꯔꯕꯣ? ꯉꯥꯁꯤꯡꯒꯤ ꯋꯥ ꯍꯥꯏꯈ꯭ꯔꯦ꯫ ꯍꯥꯏꯒꯦ, ꯑꯝꯇ ꯐꯣꯟ ꯍꯥꯟꯅ ꯇꯧꯕꯤꯈ꯭ꯔꯣ꯫ ꯏꯆꯥ ꯅꯨꯄꯥꯅꯅꯦ, ꯑꯩꯅ ꯏꯂꯤꯁꯥꯒ ꯁꯔꯦꯡꯒꯁꯦ ꯌꯥꯝ ꯄꯤꯖꯅꯤꯡꯗꯦ ꯍꯥꯏꯕ, ꯍꯥꯏꯗꯤ ꯌꯥꯝꯅ ꯃꯍꯨ ꯀꯨꯞꯄ ꯉꯥ, ꯃꯍꯨ ꯀꯨꯞꯄ ꯉꯥ ꯍꯥꯏꯗꯣꯏꯔꯥ ꯀꯩ ꯍꯥꯏꯅꯣ? ꯃꯒꯨꯟ ꯀꯟꯕ ꯉꯥ ꯍꯥꯏꯇꯥꯔꯦ, ꯅꯠꯇ꯭ꯔꯥ? ꯃꯒꯨꯟ ꯀꯟꯕ ꯉꯥ ꯑꯣꯏꯌꯦꯗꯅ, ꯏꯂꯤꯁꯥꯒ ꯀꯩꯅꯣ ꯁꯔꯦꯡꯒꯁꯤꯗꯤ꯫ ꯑꯗꯨꯅꯅꯦ, ꯁꯤꯒꯨꯝꯕ ꯉꯥꯁꯤꯡ, ꯕꯥꯎ, ꯁꯤꯒꯨꯝꯕꯁꯦ ꯑꯆꯝꯕꯁꯤꯗ ꯑꯣꯏꯅ ꯄꯤꯖꯅꯤꯡꯉꯦꯕ ꯑꯩꯅ꯫ ꯁꯤꯁꯦ ꯃꯥ ꯎꯕꯗ ꯃꯥ ꯑꯗꯨꯝ ꯌꯥꯗꯦꯕ꯫ ꯉꯥꯁꯦ ꯎꯕꯗ ꯌꯥꯗꯕꯅꯤ꯫ ꯕꯖꯥꯔ ꯇꯧꯈ꯭ꯔꯗꯤꯅꯦ, ꯌꯥꯔꯦ꯫ ꯕꯖꯥꯔ ꯇꯧꯗ꯭ꯔꯤꯕ ꯃꯥ ꯌꯥꯔꯣꯏ ꯉꯥꯁꯦ꯫ ꯀꯤꯖꯩ꯫ ꯍꯤꯡꯉꯦꯕ ꯉꯥꯁꯦ꯫ ꯅꯣꯡꯃꯗꯨꯒ ꯈꯪꯉꯕ? ꯑꯣ, ꯑꯍꯤꯡꯕꯔꯣ ꯁꯦ? ꯂꯣꯀꯦꯜꯅꯤꯅꯦ ꯑꯗꯨꯏꯗꯤ꯫ ꯍꯥꯎꯅꯤ ꯑꯗꯨꯏꯗꯤ꯫ ꯃꯥ ꯀꯟꯅ ꯐꯥꯛꯏꯁꯦ꯫ ꯃꯥ ꯐꯥꯛꯄ, ꯍꯧꯖꯤꯛꯇ ꯐꯥꯛꯄ ꯂꯣꯏꯖꯔꯛꯏꯗ꯫ ꯐꯥꯛꯆꯔꯣ, ꯐꯥꯛꯆꯔꯣ꯫ ꯑꯩ ꯍꯥꯟꯅ ꯃꯥꯏ ꯇꯟꯒꯤ ꯍꯥꯟꯅ ꯇꯧꯕꯤꯒꯦ꯫ ꯉꯥꯁꯨ ꯇꯥꯎꯔꯦ꯫ ꯁꯤꯗ ꯈꯔ ꯇꯥꯎꯕ, ꯁꯤꯗ ꯈꯔ ꯇꯥꯎꯈꯠꯂꯤ, ꯈꯔ ꯑꯃ ꯂꯩꯔꯦ꯫ ꯀꯤꯂꯣ 2 ꯍꯦꯜꯂꯤ ꯃꯥꯏꯁꯦ꯫ ꯑꯗꯨꯅ ꯀꯩꯅꯣ ꯇꯧꯔꯦ꯫ ꯁꯧꯒ꯭ꯔꯤ ꯑꯃ ꯐꯨꯠꯂꯅꯤ꯫ ꯁꯧꯒ꯭ꯔꯤꯕꯨꯗꯤ ꯍꯥꯞꯇ꯭ꯔꯤꯗ꯫ ꯃꯔꯥꯡ ꯃꯔꯥꯡ ꯑꯣꯏꯔꯦ ꯉꯁꯤꯁꯦ꯫ ꯆꯥꯛꯎꯝꯕꯁꯨ ꯆꯠꯅꯒꯗ ꯂꯩꯔꯦ꯫ ꯃꯃꯥꯒ ꯃꯥꯟꯙꯧꯒ ꯀꯨꯇꯨꯕꯤꯒ ꯑꯉꯥꯡꯒ ꯃꯤ ꯃꯔꯤ ꯆꯥꯛꯎꯝꯕ ꯆꯠꯇꯣꯏꯅꯤ꯫ ꯑꯗꯨꯅ ꯁ꯭ꯋꯥꯏꯁꯤꯗ ꯆꯥꯏꯀꯣ꯫ ꯑꯗꯣ ꯁꯣꯝꯗ ꯏꯆꯥꯅꯨꯄꯥꯅ ꯃꯥ ꯂꯥꯏꯗ ꯀꯠꯄꯗꯣ ꯆꯥꯒꯦ, ꯑꯊꯨꯝꯕꯗꯣ꯫ ꯑꯗꯒꯤ ꯉꯥ ꯃꯇꯨꯝ ꯄꯤꯕꯗꯩ ꯐꯥꯗꯣꯛꯈ꯭ꯔꯦ ꯃꯃꯥꯒ꯫ ꯃꯃꯥ ꯃꯔꯨ ꯃꯟꯕꯤꯔ ꯄꯤꯖꯕꯤꯔꯤ꯫ ꯑꯣ, ꯃꯔꯨ ꯃꯟꯕꯤꯔꯤꯅꯦ ꯃꯃꯥ꯫ ꯃꯔꯨ ꯃꯜꯂ ꯆꯥꯔꯤ ꯃꯥ꯫ ꯉꯥ ꯐꯪꯕꯗꯩ ꯍꯔꯥꯎꯖꯈ꯭ꯔꯦ꯫ ꯃꯃꯥ ꯍꯣꯏ ꯄ꯭ꯂꯥꯎ ꯆꯥꯅꯔꯦ꯫ ꯆꯥꯛ ꯍꯧꯖꯤꯛ ꯊꯣꯡ ꯂꯣꯏꯕꯗꯣ ꯑꯗꯨꯗꯒꯤ ꯇꯧꯔꯒ ꯐꯖꯅ ꯁꯧꯔꯛꯑꯦ ꯁꯧꯒ꯭ꯔꯤꯁꯦ꯫ ꯐꯖꯔꯛꯑꯦ꯫ ꯑꯗꯩꯗꯤ ꯁꯤꯁꯨ ꯇꯥꯎꯕ ꯂꯣꯏꯁꯤꯜꯂꯦ, ꯁꯠ ꯁꯠ ꯇꯥꯎꯕ ꯂꯣꯏꯁꯤꯟꯅ ꯀꯩꯅꯣ ꯇꯧꯋꯦ꯫ ꯊꯣꯡꯒꯠꯂꯦ꯫ ꯃꯔꯤꯡꯈꯥ ꯑꯃ ꯉꯧꯔꯅꯤ, ꯃꯔꯤꯡꯈꯥꯒꯤ ꯈꯥꯃꯦꯟ꯫ ꯑꯩꯁꯦꯅꯦ, ꯃꯃꯥꯁꯨ ꯃꯥꯟꯙꯧꯁꯨ ꯁꯅꯥꯁꯨ ꯃꯣꯏ ꯑꯍꯨꯝꯃꯛ ꯆꯠꯇꯣꯏꯅꯤꯅꯅꯦ, ꯏꯆꯥꯅꯨꯄꯥꯁꯨ ꯍꯣꯔꯦꯟ ꯃꯄꯥꯁꯨ ꯑꯣꯐꯤꯁ ꯀꯥꯈ꯭ꯔꯅꯤ, ꯅꯥꯎꯁꯨ ꯑꯣꯐꯤꯁ ꯀꯥꯈ꯭ꯔꯦ꯫ ꯑꯩ ꯑꯉꯥꯡꯒ ꯀꯣꯟꯅꯅ ꯆꯥꯛ ꯊꯣꯡꯃꯤꯟꯅꯕꯁꯦ ꯉꯝꯃꯣꯏꯕ, ꯄꯄꯥ ꯃꯊꯟꯇꯅ ꯑꯉꯥꯡꯗꯣ ꯍꯣꯠꯅꯕ ꯉꯝꯗꯦꯕ꯫ ꯑꯗꯨꯅ ꯁꯠ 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 ꯂꯣꯏꯁꯟꯒꯦ ꯍꯥꯏꯅ ꯁꯠ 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 ꯇꯧꯔꯤꯅꯤ꯫ ꯑꯗꯨꯝ ꯇꯧꯗꯅ, ꯑꯗꯨꯝ ꯇꯧꯗꯅ, ꯑꯌꯨꯛꯇꯁꯨ ꯈꯔ ꯑꯩꯈꯣꯏ ꯄꯨꯟꯗꯅ ꯋꯥꯔꯤ ꯋꯥꯇꯥꯏ ꯁꯥꯟꯅꯅ ꯂꯩꯊꯣꯛꯈ꯭ꯔꯦ꯫ ꯆꯥꯛꯈꯨꯝꯁꯤꯗ ꯆꯥ ꯈꯣꯠꯇꯅ ꯇꯧꯅ ꯕ꯭ꯔꯦꯛꯐꯥꯁ ꯇꯧꯕꯗ꯫ ꯑꯗꯨꯅ ꯈꯔ ꯊꯦꯡꯊꯔꯦ꯫ ꯁꯠ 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 ꯇꯧꯁꯜꯂꯤꯅꯤ꯫ ꯚꯤꯗꯤꯑꯣꯒ ꯅꯝꯕ ꯀꯥꯎꯔꯤꯗꯨꯅ ꯍꯦꯛꯇ꯫ ꯃꯥꯟꯙꯧꯒ ꯃꯃꯥꯒꯁꯦ, ꯑꯣ, ꯃꯃꯥꯅ ꯃꯨꯒꯥ ꯃꯆꯨ ꯑꯣꯏꯔꯝꯒꯅꯤ, ꯃꯥꯟꯙꯧꯅ ꯒꯨꯂꯥꯄꯤ꯫ ꯑꯁꯤ ꯆꯥꯛꯎꯝꯕ ꯆꯠꯅꯗꯣꯔꯤ꯫ ꯁꯅꯥꯅ ꯑꯉꯥꯡꯕ ꯏꯟꯒꯅꯤ ꯍꯥꯏꯕꯅꯤ꯫ ꯃꯃꯥ ꯈꯣꯡꯎꯞꯀ ꯌꯥꯝ ꯅꯥꯟꯅꯒ ꯂꯪꯇ꯭ꯔꯤꯛ ꯂꯪꯉꯩ ꯇꯛꯅꯒ ꯊꯝꯃꯝꯃꯦ ꯁꯤꯗ꯫ ꯏꯆꯥꯅꯨꯄꯥꯗꯣ ꯁꯤꯒꯥꯔꯣ ꯃꯃꯥ? ꯏꯆꯥꯅꯨꯄꯥ ꯃꯊꯛ ꯀꯥꯈ꯭ꯔꯕꯣ? ꯑꯩꯁꯨ ꯄ꯭ꯔꯞ ꯄ꯭ꯔꯞ ꯂꯣꯏꯁꯤꯜꯍꯧꯒꯦ ꯇꯧꯔꯤꯅꯤꯕ꯫ ꯍꯣꯔꯦꯟ ꯅꯠꯇ꯭ꯔ ꯑꯩ ꯉꯝꯃꯣꯏꯕ꯫ ꯄꯄꯥꯅ ꯉꯝꯃꯣꯏꯕ ꯀꯩꯁꯨ, ꯏꯆꯥ ꯅꯨꯄꯥꯁꯦ ꯍꯣꯠꯅꯕ꯫ ꯑꯗꯣ ꯁꯠ ꯁꯠ ꯂꯣꯏꯁꯤꯜꯍꯧꯔꯦ꯫ ꯆꯥꯛꯁꯤꯕꯨ ꯂꯣꯏꯁꯤꯟꯅ ꯊꯝꯍꯧꯔꯗꯤ꯫ ꯃꯥꯟꯊꯧ ꯐꯣꯇꯣ ꯅꯝꯕꯤꯌꯨ ꯍꯥꯏ꯫ ꯐꯣꯇꯣ ꯅꯝꯕꯤꯈꯤꯒꯦ꯫ ꯃꯥꯏ ꯄꯦꯝꯃ, ꯈꯪꯕꯨ ꯈꯪꯉꯤ꯫ ꯐꯖꯔꯦ, ꯐꯖꯔꯦ꯫ ꯂꯥꯛꯑꯣ, ꯂꯥꯛꯑꯣ꯫ ꯂꯥꯛꯑꯣ, ꯂꯥꯛꯑꯣ꯫ ꯅꯨꯡꯁꯤꯇꯣꯟ ꯄꯝꯃꯦ꯫ ꯅꯨꯡꯁꯤꯇꯣꯟꯅꯗꯤ ꯄꯝꯃꯣꯏ꯫ ꯅꯨꯡꯁꯤꯇꯣꯟ ꯄꯝꯃꯦ꯫ ꯑꯩꯁ, ꯅꯨꯡꯁꯤꯇꯣꯟ꯫ ꯁꯤꯒ ꯂꯦꯞꯄꯔꯣ? ꯑꯉꯥꯡꯕ ꯂꯩꯁꯤꯒ ꯐꯖꯩ꯫ ꯁꯤꯅꯥꯔꯤꯗꯣ ꯀꯃꯥꯏꯅ ꯇꯧꯒꯦ ꯌꯦꯡꯉꯨꯅꯦ꯫ ꯇꯨꯝꯅꯤꯡꯉꯕꯣ? ꯇꯨꯝꯅꯤꯡꯉꯕꯣ ꯅꯪ? ꯀꯩ ꯌꯦꯡꯉꯤꯅꯣꯅꯦ? ꯃꯥꯆꯧꯕꯤ ꯃꯣꯕꯥꯏꯜꯗ ꯉꯥꯜꯂꯤꯁꯦ ꯌꯦꯡꯉꯤ ꯑꯣꯏꯔꯝꯒꯅꯤ꯫ ꯉꯥꯜꯂꯤꯁꯦ꯫ ꯀꯩ ꯍꯥꯏꯒꯦ? ꯒꯦꯔꯦꯖ ꯆꯥꯕꯤ꯫ ꯃꯤ ꯆꯥꯅꯤꯅꯔꯦ꯫ ꯐꯖꯔꯦ, ꯂꯥꯛꯑꯣ, ꯂꯥꯛꯑꯣ꯫ ꯒꯥꯔꯤꯁꯨ ꯂꯩꯔꯦ, ꯒꯥꯔꯤ ꯆꯥꯕꯤꯁꯨ ꯂꯩꯔꯦ꯫ ꯅꯪ ꯉꯔꯥꯡ ꯋꯥꯀꯔ ꯂꯩꯔꯛꯏꯔꯣ? ꯕꯦꯕꯤ ꯍꯛꯀꯤꯅꯤ ꯃꯥꯏꯁꯦ꯫ ꯀꯩꯅꯣꯗꯩ, ꯐꯥꯔꯁ ꯀ꯭ꯔꯥꯏꯗꯩ ꯂꯩꯔꯛꯏꯔꯥ? ꯐꯥꯔꯁ ꯀ꯭ꯔꯥꯏ ꯐꯖꯔꯦ꯫ ꯃꯥ ꯃꯉꯥꯅꯤ ꯆꯥꯛꯀꯧꯕꯗ ꯏꯟꯕꯗꯩ, ꯃꯉꯥꯅꯤ ꯉꯥꯏ ꯈꯪꯅꯕꯗ ꯏꯟꯕꯗꯩ ꯉꯁꯤ ꯏꯜꯂꯤ꯫ ꯐꯖꯔꯦ꯫ ꯄꯨꯡꯉꯥꯟ ꯍꯦꯛ ꯉꯥꯜꯂꯤꯌꯦ꯫ ꯏꯪꯂꯦꯟ, ꯃꯃꯥꯁꯦ ꯄꯨꯡꯉꯥꯟ ꯉꯥꯜꯂꯦ꯫ ꯑꯍꯨꯝꯃꯛ ꯑꯝꯇ ꯐꯣꯇꯣ ꯑꯝꯇ ꯅꯝꯕꯤꯒꯦꯁꯦ, ꯄꯨꯟꯅ꯫ ꯄꯄꯥꯅ ꯍꯥꯏꯖꯣ꯫ ꯄꯄꯥ꯫ ꯁꯤꯒ ꯃꯥꯟꯅꯩ ꯅꯠꯇ꯭ꯔꯥ? ꯈꯪꯗꯦ ꯑꯩꯁꯨ꯫ ꯁꯤ ꯒꯦꯔꯦꯖ ꯆꯥꯕꯤꯒ ꯍꯥꯟꯅꯒꯤ ꯁꯤꯒ ꯑꯃ ꯊꯤꯡꯉꯝꯕ, ꯀꯥꯏꯗ ꯑꯃ ꯊꯤꯡꯉꯝꯕꯒꯤꯅꯤ꯫ ꯑꯩꯈꯣꯏ ꯊꯣꯛꯑꯦ꯫ ꯅꯣꯏ ꯀꯣꯅꯨꯡꯗꯨꯒ ꯑꯗꯨꯝ ꯂꯩꯌꯨ꯫ ꯂꯥꯛꯑꯣꯁꯦ, ꯑꯩꯁꯦ ꯄꯥꯏꯕꯤꯒꯦ, ꯐꯣꯇꯣ ꯑꯝꯇ ꯅꯝꯕꯤꯒꯦꯁꯦ꯫ ꯂꯥꯛꯑꯣ, ꯂꯥꯛꯑꯣ, ꯐꯣꯇꯣ ꯑꯝꯇ ꯅꯝꯕꯤꯒꯦ꯫ ꯀꯥꯏꯗ, ꯀꯥꯏꯗ ꯁꯤꯒ ꯅꯝꯒꯦ ꯍꯥꯏꯔꯣ? ꯀꯔꯤ ꯃꯥꯜꯂꯤ ꯌꯦꯡꯉꯨꯅꯦ꯫ ꯄꯄꯥꯁꯦ꯫ ꯄꯄꯥ, ꯅꯝ ꯂꯣꯏꯔꯕ ꯌꯨꯝ ꯆꯪꯉꯣꯏ꯫ ꯄꯄꯥ ꯃꯁꯛ ꯌꯦꯡꯉꯨ, ꯁꯨꯡꯀꯠꯂꯤꯁꯤ ꯌꯦꯡꯉꯨ꯫ ꯇꯥꯇꯥ, ꯕꯥꯏ ꯕꯥꯏ꯫ ꯑꯍꯥꯎ ꯑꯍꯥꯎꯕ ꯆꯥꯔꯣ꯫ ꯑꯩꯒꯤ ꯑꯆꯥꯄꯣꯠ ꯄꯨꯔꯛꯎ꯫ ꯑꯩꯒ ꯅꯆꯦ ꯌꯥꯝꯒ꯫ ꯈꯪꯉꯕꯣ? ꯑꯩꯒ ꯅꯆꯦ ꯌꯥꯝꯒ ꯑꯆꯥꯄꯣꯠ ꯄꯨꯔꯛꯎ꯫ ꯑꯣꯏꯃꯥ, ꯀꯩꯅꯣꯅꯦ? ꯄꯄꯥ, ꯄꯄꯥ, ꯅꯣꯏ꯫ ꯍꯦꯟꯖꯜꯂꯦ ꯅꯪ꯫ ꯑꯍꯧꯕ ꯑꯃ ꯌꯥꯎꯅ ꯍꯧꯔꯦ꯫ ꯐꯅꯦꯛꯁꯦ ꯂꯦꯠꯁꯜꯂꯦ ꯃꯈꯥꯗ꯫ ꯍꯣꯔꯦꯟ ꯁꯦꯝꯃꯣ꯫ ꯊꯣꯛꯑꯣ, ꯊꯣꯛꯑꯣ꯫ ꯊꯣꯛꯑꯣ, ꯊꯣꯛꯑꯣ꯫ ꯑꯍꯥꯎ ꯑꯍꯥꯎꯕ ꯑꯆꯥꯄꯣꯠ ꯂꯧꯔꯣ ꯍꯣꯔꯦꯟ꯫ ꯑꯆꯥꯄꯣꯠ ꯂꯩꯕꯤꯔꯣ꯫ ꯑꯩꯈꯣꯏꯅ ꯆꯥꯅꯤꯡꯕ ꯈꯪꯗꯦ꯫ ꯈꯪꯗꯦꯕ꯫ ꯑꯩꯈꯣꯏꯅ ꯆꯥꯅꯤꯡꯕ ꯑꯣꯏꯔ ꯂꯣꯏꯔꯦ꯫ ꯀꯨꯝꯃꯛꯈꯤꯗꯔꯦꯅꯦ꯫ ꯑꯩꯈꯣꯏꯒꯤ ꯂꯩ ꯃꯌꯥꯝꯁꯦ, ꯇꯣꯔꯒꯣꯠꯁꯦ, ꯑꯉꯥꯡꯕ ꯉꯥꯛꯇ, ꯊꯔꯣꯉꯥꯡꯁꯤꯅ ꯊꯔꯣꯉꯥꯡ ꯀꯩ ꯃꯆꯨ ꯍꯥꯏꯗꯣꯏꯕ ꯈꯪꯗꯦ꯫ ꯁꯤ ꯉꯥꯛꯇꯁꯤꯅ ꯀꯩꯅꯣꯗꯒꯤ ꯂꯧꯔꯛꯄꯅꯤ, ꯂꯈꯤꯄꯨꯔꯗꯒꯤ꯫ ꯄꯄꯥꯒꯤ ꯊꯕꯛ ꯁꯨꯃꯤꯟꯅꯕ ꯀꯩ ꯀꯧꯗꯣꯏꯕ ꯈꯪꯗꯦ, ꯃꯥꯃꯣ ꯀꯧꯒꯗ꯭ꯔꯥ, ꯀꯀꯥ ꯀꯧꯒꯗ꯭ꯔꯥ, ꯃꯣꯏ ꯌꯨꯝꯗ ꯆꯥꯛ ꯀꯧꯕꯗ, ꯑꯩ ꯅꯧꯔꯤꯉꯩꯗ ꯆꯥꯛ ꯀꯧꯕꯗ ꯆꯠꯂꯨꯕꯗ ꯁꯦ ꯆꯥꯔꯥꯁꯦ ꯄꯨꯔꯛꯄꯅꯤ꯫ ꯃꯔꯨ ꯑꯣꯏꯅ ꯆꯥꯔꯥꯁꯨ ꯃꯔꯨ ꯑꯣꯏꯅ, ꯑꯗꯨꯗꯒꯤ ꯁꯦ ꯉꯩꯁꯤꯅ ꯀ꯭ꯔꯤꯁꯅꯄꯨꯔꯗꯩ ꯉꯥꯛꯇꯅꯤ꯫ ꯁꯦ ꯑꯉꯥꯡꯕ ꯉꯩꯅ꯫ ꯂꯩꯒꯁꯦ ꯚꯤꯗꯤꯑꯣ ꯅꯝꯕꯤꯗꯕ ꯀꯨꯏꯔꯦꯗ꯫ ꯁꯤꯗ ꯑꯃꯁꯨ ꯁꯥꯠꯂꯦ꯫ ꯑꯁꯤꯁꯦ ꯃꯊꯣꯟ ꯅꯥꯏꯕꯤꯅ ꯑꯃꯨꯛ ꯍꯦꯜꯂꯤ ꯐꯖꯕ꯫ ꯁꯤ ꯄꯥꯝꯕꯤꯁꯦ, ꯆꯥꯔꯥꯁꯦ꯫ ꯑꯩꯈꯣꯏ ꯖꯨꯕꯥ ꯀꯨꯁꯨꯝ ꯅꯍꯥꯟ ꯍꯦꯛꯄꯗꯣ, ꯑꯁꯤꯁꯨ ꯄꯣꯝꯃꯤꯁꯦ ꯌꯦꯡꯉꯨ, ꯄꯣꯝꯅꯤ꯫ ꯍꯌꯦꯡꯒꯤꯅꯤ ꯁꯤꯅ꯫ ꯐꯖꯅ ꯄꯣꯝꯃꯦ꯫ ꯑꯗꯒꯤ ꯒꯨꯂꯥꯞꯁꯤꯁꯨ ꯁꯥꯠꯂꯤ, ꯃꯆꯨ ꯑꯅꯤ ꯊꯣꯛꯑꯦ ꯑꯗꯣ꯫ ꯑꯃꯅ ꯉꯥꯡꯁꯪ ꯉꯥꯡꯕ ꯑꯃ, ꯑꯃꯅ ꯄꯤꯡꯛ ꯍꯥꯏꯔꯞ ꯇꯥꯕ ꯑꯃꯁꯨ ꯌꯥꯎꯔꯤ꯫ ꯂꯥꯛꯑꯕꯣ? ꯑꯩ ꯍꯤꯟꯖꯥꯡ ꯁꯧꯔꯛꯑꯦ, ꯃꯍꯤ ꯍꯥꯞꯅ꯫ ꯏꯆꯥꯅꯨꯄꯥꯒ ꯅꯥꯎꯕꯤꯒꯅ ꯁꯦ ꯄꯨꯗꯣꯏꯅꯤ, ꯋꯥꯀꯔꯅꯤ꯫ ꯐꯥꯔꯁ ꯀ꯭ꯔꯥꯏꯗꯩ ꯂꯧꯔꯛꯏꯅꯦ ꯑꯩ ꯁꯅꯥꯅ꯫ ꯀꯩꯅꯣ ꯇꯧ, ꯍꯤꯟꯖꯥꯡ ꯏꯆꯥꯅꯨꯄꯥꯒ ꯁꯅꯥ ꯀꯨꯇꯨꯕꯤ, ꯅꯥꯎꯕꯤꯒꯒꯤꯅ ꯃꯣꯔꯣꯛ ꯑꯁꯨꯕ ꯊꯥꯛꯇꯕꯤꯗ ꯈꯥꯏꯗꯣꯛꯅ ꯁꯧꯍꯜꯂꯝꯃꯤ꯫ ꯃꯄꯥꯁꯦ ꯊꯣꯛꯂꯛꯈꯤꯗꯔꯦ꯫ ꯑꯗꯒꯤ ꯃꯌꯥꯝꯒꯤꯅ ꯑꯃꯨꯛ ꯃꯣꯔꯣꯛ ꯑꯁꯨꯕ ꯊꯥꯛꯇꯦ, ꯃꯣꯔꯣꯛ ꯑꯁꯨꯕ ꯊꯥꯛꯑꯝꯗ꯭ꯔꯤꯅꯦ ꯑꯩ ꯁꯧꯍꯜꯂꯝꯃꯤꯗꯣ꯫ ꯉꯥ ꯊꯥꯎꯁꯨ ꯉꯧꯔꯝꯃꯤ꯫ ꯃꯥ ꯊꯣꯛꯂꯛꯇ꯭ꯔꯤꯉꯩꯗ ꯑꯝꯇ ꯆꯪꯍꯧꯈꯤꯒꯦ꯫ ꯈꯥꯡ ꯑꯍꯨꯝꯅꯤ ꯊꯥꯒꯠꯂꯝꯃꯤꯁꯦ꯫ ꯃꯌꯥꯝꯒꯤꯁꯦ ꯃꯣꯔꯣꯛ ꯑꯁꯨꯕ ꯖꯤꯔꯥ ꯈꯛꯇꯪ ꯍꯥꯞꯆꯤꯟꯒꯦ꯫ ꯃꯣꯏꯒꯤꯁꯤꯅ ꯃꯣꯔꯣꯛ ꯑꯁꯨꯕ ꯁꯨꯡꯍꯥꯞ ꯍꯥꯞꯇꯕꯤ ꯑꯣꯏꯗꯣꯏ꯫ ꯑꯩ ꯐꯤꯕꯝꯁꯤꯅ ꯌꯦꯡꯉꯨ꯫ ꯑꯩ ꯂꯥꯏ ꯈꯨꯔꯝꯕꯒꯤ ꯁꯛꯇꯨꯒꯒꯤ ꯐꯤꯗꯅꯤ ꯍꯣꯡꯗꯣꯛꯏꯁꯦ꯫ ꯃꯥ ꯀꯨꯝꯃꯛꯄ ꯉꯥꯏꯔꯤ, ꯒꯥꯔꯤ ꯆꯥꯕꯤꯒ ꯘꯔꯤꯒ ꯄꯥꯏꯔ ꯃꯥꯒꯤ꯫ ꯃꯥꯡꯒꯣꯟꯒꯤ ꯃꯤꯡꯁꯦꯜꯅꯤ, ꯑꯩꯈꯣꯏꯒꯤ ꯃꯤꯡꯁꯦꯜ꯫ ꯏꯆꯥꯅꯨꯄꯥꯅ ꯁꯣꯝꯗ ꯃꯄꯨꯒ ꯂꯩꯔꯤ꯫ ꯂꯥꯟ ꯇꯥꯅ ꯂꯩꯔꯤ ꯃꯥ, ꯂꯥꯟ ꯇꯥꯅ꯫ ꯄꯄꯥꯅ ꯊꯕꯛ ꯀꯟꯅ ꯇꯧꯔꯤ ꯌꯦꯡꯉꯨ, ꯁꯣꯐꯥꯒꯁꯦ ꯏꯆꯥꯅꯨꯄꯥꯅ ꯁꯣꯐꯥ ꯃꯅꯤꯡꯁꯦ ꯆꯪꯗꯅ ꯇꯧꯕꯗꯩ ꯁꯣꯐꯥꯁꯦ ꯆꯤꯡꯊꯣꯛꯑꯒ ꯇꯧꯍꯧꯔꯤꯅꯤ꯫ ꯃꯥꯅ ꯀꯟꯅ ꯊꯧꯔ ꯂꯣꯡꯈꯥꯛ ꯂꯣꯡꯉꯩ ꯑꯣꯜꯂꯤ꯫ ꯂꯥꯟ ꯇꯥꯔꯛꯇꯣꯏꯅꯦꯕ ꯍꯣꯔꯦꯟ꯫ ꯂꯥꯟ ꯇꯥꯕ ꯍꯧꯗ꯭ꯔꯤꯉꯩꯗ ꯁꯠ ꯁꯠ ꯂꯣꯏꯁꯟꯒꯦ ꯍꯥꯏꯅ ꯀꯨꯝꯃꯛꯈꯤꯗꯔꯦꯅꯦ ꯑꯃꯁꯨ꯫ ꯇꯞ ꯇꯞ ꯊꯧꯅ ꯆꯠꯂꯨꯀꯣ, ꯌꯦꯡꯉꯨ꯫ ꯕꯥꯏ ꯕꯥꯏ, ꯁꯤ ꯌꯥ꯫ ꯋꯥꯀꯔꯁꯦ ꯃꯥ ꯑꯣꯟꯊꯣꯛ ꯋꯥꯅ ꯆꯥꯟꯈꯔꯦ꯫ ꯏꯆꯥꯅꯨꯄꯥꯁꯦ ꯑꯩꯅ ꯁꯣꯝꯗ ꯆꯥꯛꯈꯨꯝꯗ ꯀꯟꯅ ꯆꯥꯛ ꯊꯤꯗꯣꯛꯄ ꯂꯥꯛꯅꯔꯤꯉꯩꯗ ꯃꯥ ꯃꯃꯥꯏꯁꯦ ꯉꯥꯡꯉꯤꯁꯦ ꯏꯆꯥꯁꯦ꯫ ꯃꯈꯖꯥꯏꯒ ꯄꯤꯁꯨꯝꯁꯤꯒ ꯄꯥꯟꯅꯅ, ꯆꯩꯔꯨꯡꯁꯦ ꯁꯤꯒ ꯄꯥꯟꯅꯅ ꯁꯨꯖꯟꯈꯔꯦ ꯇꯨꯗꯅ꯫ ꯁꯤꯗꯒꯤ ꯁ꯭ꯋꯤꯡꯁꯤꯒ ꯃꯥ ꯀꯥꯈꯠꯂꯒ ꯁꯥꯟꯅꯅ ꯂꯩꯖꯩꯌꯦ꯫ ꯑꯩꯅ ꯄꯄꯥꯗꯁꯨ ꯆꯥꯛ ꯂꯣꯏꯔ ꯏꯔꯨꯖꯔꯣ ꯍꯥꯏꯅ ꯍꯥꯏꯔꯝꯕ꯫ ꯄꯄꯥꯅ ꯂꯨꯖ ꯆꯪꯒꯦ ꯍꯥꯏ, ꯃꯅꯤꯡ ꯂꯩꯊꯣꯛꯄꯒ ꯑꯣꯟꯊꯩꯌꯦ꯫ ꯅꯍꯥꯟꯈꯩꯗꯤ ꯑꯣꯟꯊ ꯄꯣꯟꯇꯦ ꯏꯆꯥꯁꯦ꯫ ꯆꯩꯔꯨꯡꯒ ꯄꯤꯁꯨꯝꯒꯁꯦ ꯉꯥꯡꯉꯦ, ꯈꯥꯝꯃꯦ ꯏꯆꯥꯁꯦ꯫ ꯀꯞꯈꯤꯕ, ꯑꯩꯅ ꯀꯞꯄꯗꯣ ꯃꯥ ꯅꯤꯡꯉꯥꯏ ꯇꯧꯔꯝꯃꯦ ꯃꯊꯛ ꯀꯥꯔꯁꯦꯅ꯫ ꯑꯗꯨꯒꯤ ꯀꯞꯄꯤ ꯃꯥꯜꯂꯦꯅ ꯈꯟꯅ ꯑꯩꯁꯨ ꯊꯧ ꯁꯥꯍꯧꯗ꯭ꯔꯦ꯫ ꯑꯗꯨꯒ ꯃꯥ ꯁꯨꯖꯟꯅ ꯏꯆꯥꯁꯦ ꯁꯨꯖꯟ ꯂꯩꯔꯝꯃꯦ꯫ ꯉꯁꯤ? ꯑꯣ꯫ ꯀꯀꯥꯒ ꯇꯣꯆꯥꯒ ꯆꯠꯂꯤꯕ? ꯀꯀꯥ ꯔꯣꯃꯦꯟꯒ? ꯀꯀꯥ ꯔꯣꯃꯦꯟꯒ ꯃꯃꯥ ꯃꯄꯥ ꯆꯠꯂꯤꯔꯣ? ꯍꯣꯏꯅꯦ꯫ ꯄꯄꯟꯅ ꯉꯁꯤ ꯆꯥꯗꯕꯅꯤꯅ ꯄꯄꯟꯒꯤꯅ ꯁꯨꯃꯥꯏꯅ ꯌꯦꯔꯨꯝ ꯑꯅꯤ ꯇꯧꯔꯒ ꯑꯣꯝꯂꯦꯠ ꯑꯃ ꯍꯧꯕꯤꯔꯦ꯫ ꯁꯧꯒ꯭ꯔꯤ ꯆꯝꯊꯣꯡꯗꯨꯒ, ꯑꯗꯒꯤ ꯑꯃꯦꯠꯄꯤ ꯑꯃꯒ, ꯎꯃꯣꯔꯣꯛꯀ ꯉꯥꯔꯤꯒ ꯃꯦꯠꯄ ꯑꯃꯒ, ꯑꯗꯩ ꯌꯦꯔꯨꯝ ꯑꯣꯝꯂꯦꯠꯁꯤꯃꯒ ꯍꯥꯞꯄꯤꯔꯅꯤ꯫ ꯌꯦꯔꯨꯝꯁꯦ ꯄꯄꯟ ꯄꯥꯝꯖꯩꯌꯦꯕ, ꯑꯗꯨꯅ ꯑꯅꯤ ꯑꯣꯏꯅ ꯄꯨꯟꯅ꯫ ꯑꯃꯈꯛꯇꯪꯅ ꯍꯧꯗ꯭ꯔꯦ, ꯑꯅꯤꯅ ꯍꯧꯔꯦ꯫ ꯍꯥꯞꯄꯤꯔꯝꯃꯅꯤ꯫ ꯍꯥꯎꯕ꯭ꯔꯣ ꯄꯄꯥ ꯍꯤꯟꯖꯥꯡ? ꯆꯥꯛ ꯍꯤꯟꯖꯥꯡ? ꯍꯤꯟꯖꯥꯡ ꯍꯥꯎꯏ, ꯉꯥꯁꯨ ꯍꯥꯎꯏ꯫ ꯉꯥ ꯊꯣꯡꯕꯁꯨ ꯍꯥꯎꯕ꯭ꯔꯣ? ꯐꯖꯅ ꯊꯣꯡꯉꯕꯅꯤ꯫ ꯌꯣꯡꯆꯥꯛꯇꯣ ꯑꯃꯕꯨ ꯆꯥꯔꯣꯏꯗ꯭ꯔꯣ? ꯆꯥꯔꯣꯏ꯫ ꯑꯩ ꯒꯦꯁ ꯅꯨꯡꯉꯥꯏꯇꯦ ꯄꯨꯛꯁꯦ꯫ ꯁꯧꯒ꯭ꯔꯤꯁꯨ ꯍꯥꯎꯔꯦꯀꯣ? ꯑꯗꯨ ꯍꯥꯎꯏ꯫ ꯆꯥꯔꯣꯏ, ꯁꯤ ꯇꯥꯏꯞꯇ ꯆꯥꯒꯦꯅ ꯂꯧꯔꯤꯅꯤ꯫ ꯆꯥꯛꯇꯨ ꯂꯦꯝꯗꯣꯏꯔꯣ? ꯂꯣꯏꯊꯣꯛꯑꯣꯅ꯫ ꯂꯦꯝꯃꯦ, ꯉꯝꯗ꯭ꯔꯦ꯫ ꯎ ꯃꯣꯔꯣꯛꯇꯨꯗꯤ ꯍꯥꯎꯕ꯭ꯔꯥ? ꯏꯁ, ꯄꯨꯛ ꯁꯥꯔꯦ ꯍꯧꯖꯤꯛ꯫ ꯃꯄꯨꯝ ꯑꯃꯅꯤ꯫ ꯃꯄꯨꯝ ꯑꯃ ꯌꯥꯝ ꯃꯦꯠꯈ꯭ꯔꯦ꯫ ꯇꯪꯈꯥꯏ ꯑꯗꯨꯝ ꯇꯧꯒꯗꯕꯅꯤ꯫ ꯄꯄꯥ ꯍꯣꯏ, ꯅꯥꯎꯕꯤ ꯍꯣꯏ ꯆꯥꯔꯦ, ꯑꯩꯒ ꯃꯥꯒ ꯋꯥꯠꯂꯤ꯫ ꯃꯥ ꯑꯣꯐꯤꯁꯇꯩ ꯍꯜꯂꯛꯄ ꯀꯨꯏꯗ꯭ꯔꯤ꯫ ꯃꯥ ꯉꯥꯏꯔꯦ, ꯃꯊꯣꯟꯇ ꯑꯃꯨꯛ ꯉꯥꯏꯍꯧꯔꯅꯤ ꯍꯥꯏꯅ꯫ ꯑꯗꯨꯒ ꯑꯩꯅ ꯃꯤꯃꯤ ꯁꯤꯡꯖꯨ ꯆꯥꯅꯤꯡꯉꯦ ꯍꯥꯏꯅ ꯑꯃꯨꯛ ꯃꯤꯃꯤ ꯂꯩꯕ ꯊꯥꯕꯤꯈ꯭ꯔꯦ꯫ ꯗꯨꯀꯥꯟ ꯆꯠꯈꯤ꯫ ꯗꯨꯀꯥꯟꯗꯩ ꯍꯜꯂꯛꯑꯒ ꯆꯥꯃꯤꯟꯅꯔꯅꯤ꯫ ꯃꯥꯅ ꯁꯤꯒ ꯑꯗꯨꯝ ꯇꯣꯟ ꯃꯣꯟ ꯑꯣꯟꯉꯩ ꯂꯩꯔꯤ꯫ ꯃꯥ ꯍꯥꯟꯅ ꯄꯤꯖꯊꯣꯛꯑꯦ꯫ ꯇꯣꯟ ꯃꯣꯟ ꯑꯣꯟꯉꯩ ꯂꯩꯖꯔꯤ ꯃꯥꯁꯨ꯫ ꯇꯨꯝꯅꯤꯡꯉꯛꯇ꯭ꯔꯣꯃꯤꯕ 1 ꯇꯥꯔꯛꯑꯗꯤ꯫ ꯎꯏꯔ ꯃꯇꯨꯡꯗ ꯉꯁꯤ ꯆꯥꯃꯤꯟꯅꯗꯣꯔꯦ ꯏꯕꯥꯅꯤ꯫ ꯃꯌꯥꯝ꯫ ꯀꯩꯅꯣ ꯇꯥꯔꯦ꯫ ꯋꯥ ꯈꯔ ꯈꯔ ꯑꯣꯏꯔꯤꯅ꯫ ꯄꯨꯅꯥ ꯗꯨꯀꯥꯟꯗ ꯂꯧꯔꯣꯅꯦ꯫ ꯈꯪꯉꯕ? ꯍꯧꯖꯤꯛ ꯍꯥꯡꯉꯦꯕ, ꯕꯖꯥꯖꯀꯤ꯫ ꯑꯆꯧꯕ ꯕꯤꯜꯗꯤꯡ ꯑꯆꯧꯕꯗꯣ꯫ ꯕꯤꯜꯗꯤꯡ 12 ꯇꯔꯥ ꯍꯥꯡꯉꯦ ꯌꯦꯡꯉꯨꯅꯦ꯫ ꯑꯩꯗꯤ ꯁꯤꯁꯨ ꯆꯤꯛꯆꯗꯣꯔꯤꯁꯦ꯫ ꯅꯪ ꯈꯔ ꯍꯥꯞꯄꯒ ꯌꯦꯡꯒꯦ꯫ ꯃꯤꯃꯤ ꯁꯤꯡꯖꯨ꯫ ꯉꯥ ꯇꯥꯎꯁꯦ꯫ ꯃꯁꯛꯇꯅꯤ ꯍꯥꯎꯗꯤ ꯍꯥꯎꯔꯝꯃꯦ꯫ ꯏꯁꯤꯡ ꯑꯣꯏꯔꯤꯕ꯫ ꯀꯩꯅꯣ? ꯍꯥꯀꯠꯆꯔꯕꯣ? ꯑꯩꯈꯣꯏ ꯅꯣꯔꯊ ꯏꯁꯇ ꯅꯠꯇꯕ ꯏꯃꯥꯟꯅꯕ ꯍꯥꯏꯕ꯫ ꯃꯣꯏꯁꯦ ꯃꯣꯏ ꯅꯦꯄꯥꯂꯤꯅꯤ ꯃꯣꯏ ꯈꯪꯕ꯭ꯔꯥ? ꯄꯥꯟ ꯌꯥꯝ ꯍꯥꯎꯋꯦ ꯍꯥꯏꯕ ꯉꯥ ꯊꯣꯡꯕꯁꯦ꯫ ꯉꯥꯁꯨ ꯍꯥꯎꯋꯦ꯫ ꯉꯥꯁꯨ ꯖꯄꯥꯟꯗꯗꯤ ꯀꯞꯄꯅꯤꯅ꯫ ꯂꯦꯡꯉꯛꯄꯗꯣ꯫ ꯆꯥꯅꯨ, thank you. ꯏꯆꯥꯅꯨꯄꯥꯅ꯫ ꯌꯥꯝ ꯐꯖꯩ꯫ ꯏꯆꯥꯅꯨꯄꯥ ꯂꯩꯔꯛꯄ ꯉꯥ ꯍꯥꯎꯋꯦ꯫ ꯈꯪꯉꯕ? ꯉꯁꯤ ꯐꯪꯗꯣꯏꯅꯤ ꯈꯪꯉꯕ? ꯃꯥ ꯀꯩꯅꯣꯝ ꯔꯦꯖꯤꯃꯦꯟ, 18 ꯔꯦꯖꯤꯃꯦꯟ ꯍꯥꯏ, ꯀꯩꯅꯣꯝ ꯔꯦꯖꯤꯃꯦꯟ ꯍꯥꯏ ꯈꯪꯉꯕ? ꯑꯗꯣ ꯃꯥ ꯄꯨꯄꯨꯗ ꯍꯣꯜꯂꯣ ꯍꯥꯏꯁꯣ꯫ ꯍꯧꯖꯤꯛ ꯄꯨꯄꯨꯗ ꯆꯠꯈꯤꯗꯣꯏꯔ, ꯆꯠꯈꯤꯗꯣꯏꯔ? ꯄꯨꯄꯨꯗ ꯍꯣꯜꯂꯣ ꯍꯥꯏꯁꯣ, ꯆꯠꯂꯨꯁꯤ꯫ ꯂꯣꯏꯔꯦ ꯈꯪꯉꯕ? ꯃꯤꯁꯟꯗ ꯂꯥꯛꯄ ꯃꯥꯜꯂꯦ꯫ ꯑꯗꯨꯅ ꯃꯤꯁꯟ ꯈꯥꯏꯗꯣꯏ ꯈꯪꯉꯕ? ꯑꯐ꯭ꯔꯤꯀꯥꯗ꯫ ꯃꯣꯏ ꯋꯥꯔ ꯀꯦꯔꯤꯌꯔꯗ ꯑꯃꯨꯔꯛ ꯃꯄꯥꯟ ꯊꯥꯏꯕ꯫ ꯇ꯭ꯔꯦꯅꯤꯡ ꯑꯗꯨꯃꯥꯏꯅ꯫ ꯌꯥꯅꯤꯃꯨ꯫ ꯆꯠꯁꯤ꯫ ꯒꯣꯜ ꯂꯥꯛꯈ꯭ꯔꯣ꯫ ꯅꯍꯥꯟ ꯇꯣꯃꯦꯇꯣ ꯆꯥ ꯐꯪꯉꯝꯃꯔꯣꯏ꯫ ꯅꯪꯒꯤꯅꯦ ꯍꯥꯏꯕꯅꯤꯅ꯫ ꯅꯪꯒꯤꯅꯦ ꯇꯦꯡꯀꯣꯠꯁꯤ ꯇꯣꯃꯦꯇꯣ ꯍꯥꯞꯄꯤꯅꯦ꯫ ꯍꯥꯞꯄꯤꯔꯣ ꯑꯃ꯫ ꯀꯩꯅꯣ ꯍꯥꯏꯕꯅꯤ, खाने खाने में लिखा है, दाने दाने में लिखा है, खाने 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 वाले का नाम। हाँ, ठीक है। भेज दो। हार्ड कॉपी तो चाहिए नहीं ना। रख के थोड़ा बाद रखो। तो कस्टमर का भेज दो, नहीं तो बाद में। ꯆꯥꯎ, ꯆꯥꯎ꯫ ꯁꯦꯟꯗꯣꯡ ꯈꯪꯅ ꯃꯈꯥ ꯑꯆꯧꯕ ꯃꯇꯨꯝ ꯑꯃꯒ ꯍꯥꯞꯄꯤꯔꯝꯃꯤꯅꯤ꯫ ꯀꯨꯏꯔꯦ ꯉꯥ ꯆꯥꯗꯕ, ꯉꯥ ꯆꯥꯅꯤ ꯍꯥꯏꯅ꯫ ꯑꯩꯅ ꯏꯟꯁꯥꯡ ꯊꯣꯡꯕ ꯆꯤꯆꯦ ꯍꯥꯏꯔꯛꯀꯗ꯭ꯔꯥ ꯍꯥꯏꯅ ꯈꯜꯂꯨꯔꯦ ꯑꯍꯥꯟꯕꯗ꯫ ꯑꯣ꯫ ꯑꯗꯨꯁꯨ ꯀꯥꯕ ꯋꯥꯊꯤ꯫ ꯑꯩꯁꯦ ꯃꯐꯝ ꯑꯃꯗ ꯆꯥꯏ꯫ ꯑꯗꯣ ꯃꯁꯂꯥ ꯆꯥꯈꯤꯗꯦ ꯌꯥꯝ꯫ ꯃꯁꯂꯥ ꯑꯃ ꯆꯥꯅꯤꯡꯉꯤꯅꯦ, ꯀꯥꯡꯁꯣꯏꯗꯅꯤ ꯆꯥꯔꯤꯗꯣ꯫ ꯗꯣꯔꯦꯃꯣꯟ꯫ ꯑꯩ ꯂꯨꯍꯣꯡ ꯂꯣꯏꯔꯒ ꯕꯣꯜ ꯌꯦꯡꯉꯝꯃꯦ꯫ ꯑꯗꯣ ꯅꯪꯗꯤ ꯌꯦꯡꯕ꯭ꯔꯥ? ꯌꯦꯡꯉꯤꯅꯦ, ꯑꯩꯁꯨ ꯅꯨꯡꯉꯥꯏꯕꯅꯦ ꯅꯠꯇ꯭ꯔꯥ? ꯌꯦꯡꯉꯣ꯫ ꯌꯥꯏ꯫ ꯍꯥꯞꯄꯒꯦ꯫ ꯆꯥꯕ꯫ ꯆꯥꯕ ꯁꯦꯝꯕꯣꯏ꯫ ꯑꯩꯁꯨ ꯌꯦꯡꯉꯝꯗ꯭ꯔꯦ, ꯑꯩꯅ ꯌꯦꯡꯉꯝꯗ꯭ꯔꯗꯤ꯫ ꯃꯣꯏ ꯄꯨꯔꯤꯔꯥ ꯃꯊꯛꯇ ꯃꯣꯏ ꯄꯨꯔꯤꯔꯥ ꯊꯝꯃꯣ꯫ ꯃꯊꯛꯇ ꯆꯥꯕ ꯆꯞ ꯃꯥꯟꯅꯩ, ꯃꯅꯨꯡ ꯆꯥꯕ꯫ ꯅꯪ ꯅꯍꯥꯟ ꯆꯠꯂꯨꯏꯗꯣ ꯆꯥꯔꯛꯇ꯭ꯔꯣ ꯅꯪ? ꯀꯥꯏꯗ? ꯆꯥꯔꯛꯑꯦ꯫ ꯚꯤꯗꯤꯑꯣꯗ ꯌꯥꯎꯔꯤꯗꯨꯗꯤ꯫ ꯃꯄꯥꯟꯗ ꯆꯥꯔꯛꯑꯦ꯫ ꯍꯜꯂꯛꯄꯗ꯫ ꯃꯄꯥꯟ ꯆꯥꯕꯗꯤ ꯍꯥꯎꯕꯅꯤꯗ꯫ ꯊꯣꯡꯉ ꯍꯥꯎꯋꯦ꯫ ꯍꯥꯎꯋꯤꯗꯣ꯫ ꯆꯥꯛꯁꯦ ꯂꯥꯝꯅ ꯆꯥꯔꯕꯅꯤꯅ ꯑꯣꯛꯇꯕ꯭ꯔꯥ ꯈꯪꯗꯦ꯫ ꯃꯣꯃꯣꯗꯨꯁꯨ ꯉꯥꯏꯔꯝꯃꯤꯅꯤ꯫ ꯆꯥꯛ ꯄꯨꯔꯛꯇꯔꯦꯅꯦ꯫ ꯌꯣꯡꯆꯥꯛꯁꯤꯁꯨ ꯍꯥꯎꯕꯅꯤ꯫ ꯀꯨꯝ ꯀꯨꯝ ꯂꯥꯎꯔꯦ꯫ ꯅꯪ ꯀꯌꯥ ꯆꯥꯏ ꯌꯣꯡꯆꯥꯛ? ꯆꯥꯝꯗꯦꯗ꯫ ꯀꯃꯥꯏꯅ ꯂꯧꯗꯣꯏꯅꯣ? ꯋꯥꯠꯂꯤꯌꯦ꯫ ꯑꯉꯥꯡꯗꯤ ꯄꯣꯠ ꯆꯥꯒꯦ ꯇꯧꯋꯦ꯫ ꯄꯦꯇ꯭ꯔꯣꯜ ꯄꯝꯅꯤꯗꯣ꯫ Petrol pump. Petrol ꯄꯝꯅꯦ꯫ ꯆꯥꯎꯕꯩ ꯑꯉꯥꯡꯗꯣ ꯑꯗꯨꯐꯥꯎ ꯆꯥꯅꯤꯡꯗꯦ꯫ ꯑꯩꯈꯣꯏꯗꯨꯁꯨ ꯆꯥꯈꯤꯗꯕꯅꯤ, ꯇꯥꯃꯁꯨ ꯄꯨꯈꯤꯗꯦ꯫ ꯍꯥꯎꯅꯤ꯫ ꯏꯟꯇꯣꯟ ꯍꯥꯏꯌꯦꯕ, ꯄꯨꯡ ꯍꯥꯎꯅꯤ꯫ ꯑꯩꯈꯣꯏ ꯅꯨꯄꯥꯅꯤ꯫ ꯑꯩꯈꯣꯏ ꯅꯨꯄꯥꯗꯣ꯫ ꯀꯩꯅꯣ? ꯊꯥꯕ ꯌꯥꯗ꯭ꯔꯣ? ꯊꯥꯕ ꯌꯥꯗ꯭ꯔꯣ? ꯊꯥꯕ ꯌꯥꯗ꯭ꯔꯣ? ꯆꯪꯕ ꯌꯥꯗ꯭ꯔꯣ? ꯉꯥ꯫ ꯉꯥ ꯂꯥꯛꯀꯥꯟꯗ ꯃꯣꯏ ꯂꯥꯛꯑꯣꯏ꯫ ꯍꯤꯡꯉꯤꯅꯦ ꯑꯗꯨꯝꯕꯗꯣ꯫ ꯃꯔꯨ ꯈꯨꯇꯣꯡ ꯈꯨꯆꯥꯎꯗꯣ꯫ ꯈꯨꯆꯥꯎ ꯑꯃ꯫ ꯃꯊꯪ ꯑꯩꯈꯣꯏꯁꯨ ꯃꯀꯣꯛ ꯄꯨꯝꯕ ꯂꯩꯌꯦꯅ ꯈꯪꯉꯕ? ꯇꯥꯕ꯫ ꯇꯥꯕ, ꯄꯥꯎ ꯀꯤꯅꯣꯅ꯫ ꯃꯁꯀꯦ ꯂꯧ ꯂꯣꯏꯔꯦꯗ꯫ ꯑꯩ ꯑꯔꯥꯝ ꯂꯩꯕ꯫ ꯑꯃꯈꯛꯇꯗ ꯀꯦꯖꯤ 2 ꯂꯣꯡꯕꯅꯤ꯫ ꯁꯨꯝ ꯆꯥꯎꯋꯤ꯫ ꯂꯣꯀꯦꯜ ꯄꯥꯎ ꯍꯥꯏꯗꯣ꯫ ꯁꯨꯝ ꯆꯥꯎꯋꯤ꯫ ꯀꯗꯥꯏꯗ ꯅꯣꯏꯗꯤ ꯀꯩꯀꯩ 300, 300, 300 ꯍꯥꯏꯕ ꯌꯥꯏ꯫ ꯑꯩꯈꯣꯏꯗꯤ ꯈꯣꯡꯗ꯭ꯔꯨꯝꯒ ꯊꯣꯡ ꯆꯥ ꯇꯥꯏ꯫ ꯅꯣꯏ ꯒꯨꯍꯥꯇꯤꯗ ꯂꯩꯕ ꯃꯇꯝꯗ ꯈꯣꯡꯗ꯭ꯔꯨꯝ ꯑꯃꯨꯛ ꯂꯩ ꯆꯥꯕꯗ ꯀꯦꯖꯤ 3ꯅꯤꯅꯦ꯫ ꯄꯨꯕꯣꯛ ꯂꯩ, ꯄꯨꯕꯣꯛ ꯂꯩ꯫ ꯑꯗꯨꯒ ꯍꯥꯎꯏꯁꯦ ꯑꯗꯨꯅꯤ ꯍꯥꯎꯏꯁꯦ ꯑꯗꯨꯅꯤ꯫ ꯃꯣꯏ ꯌꯥꯝ ꯀꯥꯟꯅꯈ꯭ꯔꯦꯅꯦ꯫ ꯁꯧꯒ꯭ꯔꯤꯗꯤ ꯌꯥꯝꯗꯕ꯫ ꯃꯣꯏ ꯆꯥꯗꯕꯗꯣ ꯑꯩꯈꯣꯏ ꯁꯧꯒ꯭ꯔꯤ ꯊꯛꯇꯕ꯫ ꯁꯧꯒ꯭ꯔꯤ ꯊꯛꯇꯦ꯫ ꯆꯥꯛꯈꯨꯝ ꯒ꯭ꯌꯥꯟ ꯇꯥꯕ꯭ꯔꯥ? ꯑꯗꯨ ꯕꯣꯏꯂꯔ ꯀꯌꯥ ꯆꯥꯐꯝ ꯀꯌꯥ ꯀꯌꯥ ꯇꯥꯍꯧꯗꯅ ꯑꯩꯈꯣꯏ ꯆꯥꯍꯧꯗ꯭ꯔꯦ ꯐꯖꯅ꯫ ꯑꯗꯨ ꯑꯀꯥꯞꯄ ꯆꯥꯍꯧꯗ꯭ꯔꯦ꯫ ꯍꯥꯎꯈ꯭ꯔꯦꯕꯣ꯫ ꯏꯕꯣꯛꯅ꯫ ꯂꯣꯏ ꯍꯥꯎꯋꯦꯕꯣ꯫ ꯍꯥꯎꯋꯦ, ꯍꯥꯎꯋꯦ꯫ ꯉꯥ ꯌꯥꯎꯔꯤ꯫ ꯁꯤꯗꯩꯗ ꯉꯥ ꯍꯣꯔꯦꯟ ꯅꯨꯡꯗꯥꯡꯒꯤ ꯑꯣꯏꯖꯅꯤ ꯃꯣꯏ꯫ ꯍꯥ? ꯅꯨꯡꯗꯥꯡꯒꯤ ꯏꯟꯖꯥꯡ ꯊꯝꯃꯝꯕ꯭ꯔꯣ ꯇꯣꯉꯥꯟꯅ? ꯊꯣꯡꯗꯦ, ꯉꯥ ꯆꯥꯛ ꯏꯟꯖꯥꯡ ꯈꯤꯇꯪꯗꯪꯗꯤ ꯊꯣꯡꯉꯤꯕ꯫ ꯌꯥꯝ ꯄꯨꯊꯣꯔꯛꯏꯁꯤꯗ ꯃꯍꯤꯕꯣ, ꯃꯍꯤ ꯌꯥꯎꯗ꯭ꯔꯤꯁꯦ ꯈꯤꯇꯪ ꯈꯤꯇꯪꯗꯪꯅꯤ꯫ ꯍꯩꯗꯣꯛꯈ꯭ꯔ ꯃꯥꯜꯂꯦ ꯅꯪꯁꯦ꯫ ꯃꯃꯥꯒ ꯃꯥꯟꯗꯧꯕꯒꯤ ꯈꯤꯇꯪ ꯊꯝꯕꯤꯔꯝꯃꯤ꯫ ꯀꯥꯁꯨ꯫ ꯕꯕꯥ, ꯕꯕꯥ, ꯊꯝꯃꯣ꯫ ꯂꯣꯏꯔꯦ꯫ ꯑꯩꯗꯤ ꯌꯥꯝ ꯌꯥꯡꯈ꯭ꯔꯦ ꯆꯥꯕꯁꯦ꯫ ꯑꯩꯈꯣꯏ ꯖꯝꯕꯣ ꯑꯃꯨꯛ ꯄꯤꯖꯕ ꯀꯥꯔꯤ꯫ ꯖꯝꯕꯣꯗꯨꯁꯨ ꯆꯥꯛ ꯂꯥꯝꯃꯝꯃꯅꯤ꯫ ꯉꯁꯤꯗꯤ ꯄꯨꯡ 1 ꯇꯥꯔꯛꯇꯣꯔꯦ꯫ ꯑꯩꯁꯨ ꯃꯄꯥ ꯉꯥꯏ ꯉꯥꯏꯅ ꯂꯩꯔꯒ ꯑꯗꯨ ꯃꯇꯣꯝ ꯉꯥꯏꯍꯧ ꯇꯥꯔꯦꯅ ꯅꯨꯡꯉꯥꯏꯔꯣꯏꯅ ꯉꯥꯏꯔꯒ ꯆꯥꯃꯤꯟꯅꯔꯦ꯫ ꯑꯗꯨꯅ ꯊꯦꯡꯉꯦ꯫ ꯖꯝꯕꯣꯁꯦ ꯌꯦꯡꯉꯨ, ꯂꯥꯝꯃꯦ ꯃꯥꯁ꯫ ꯃꯥ ꯑꯩ ꯆꯥꯛ ꯄꯨꯔꯛꯑꯦꯅ ꯍꯔꯥꯎꯏꯅꯤꯁꯦ꯫ ꯉꯥ ꯑꯃꯒ, ꯉꯥ ꯃꯄꯨꯝ ꯑꯃꯒ, ꯍꯥꯏꯕꯗꯤ ꯉꯥ ꯄꯤꯁ ꯑꯃꯒ ꯇꯧꯔꯒ ꯇꯣꯠꯄꯤꯔꯛꯏꯅꯤ꯫ ꯑꯗꯩꯗꯤ ꯁꯧꯒ꯭ꯔꯤ ꯀꯥꯡꯁꯣꯏꯗ ꯊꯥꯛꯄ꯫ ꯉꯥꯏꯈꯣꯃꯤ ꯅꯪꯕꯣ꯫ ꯂꯥꯎ, ꯆꯥꯔꯣ꯫ ꯉꯥ ꯉꯥꯛꯇꯅꯤ ꯇꯣꯠꯂꯤꯗꯣ, ꯈꯪꯉꯕ? ꯀꯥꯡꯁꯣꯏꯗꯩ ꯉꯥꯗꯣ ꯄꯄꯅ ꯆꯥꯅꯤꯡꯗꯦ ꯍꯥꯏꯅ, ꯍꯨꯏ ꯇꯣꯠꯄꯤꯌꯨ ꯍꯥꯏꯅ, ꯖꯝꯕꯣꯏ ꯇꯣꯠꯄꯤꯌꯨ ꯍꯥꯏꯅ꯫ ꯑꯗꯨ ꯑꯃꯅꯦ, ꯉꯥ ꯃꯇꯨꯝ ꯑꯃꯅꯦ ꯇꯧꯅ ꯇꯣꯠꯄꯤꯔꯦ꯫ ꯆꯥꯔꯣ, ꯆꯥꯔꯣ, ꯃꯥ ꯉꯥꯏꯍꯥꯛ ꯂꯩꯔ ꯆꯥꯖꯕꯅꯤ꯫ ꯅꯨꯡꯁꯤꯠ ꯂꯤꯔꯤ ꯂꯤꯔꯤ ꯁꯤꯠꯂꯤ꯫ ꯃꯥꯟꯗꯧ ꯂꯩꯔꯗꯤ ꯃꯥꯟꯗꯧꯅ ꯄꯤꯖꯕꯤꯌꯦꯕ꯫ ꯑꯗꯣ ꯃꯥꯟꯗꯧꯁꯨ ꯆꯥꯎꯝꯕ ꯆꯠꯈꯤꯕꯅꯤꯅ ꯑꯩꯁꯦ ꯅꯤꯁꯥ ꯁꯣꯔ ꯍꯣꯜꯂꯦ꯫ ꯅꯨꯡꯁꯥꯁꯦ ꯁꯥꯏ꯫ ꯉꯁꯥꯏ ꯆꯥꯛꯈꯨꯝꯗ ꯆꯥꯛ ꯊꯣꯡꯕ ꯀꯥꯟꯗꯗꯤ ꯐꯦꯟꯒ ꯊꯣꯏꯅ ꯊꯥꯗꯦ ꯑꯩꯁꯦ꯫ ꯀꯩꯅꯣ ꯇꯧꯕ, ꯌꯥꯝ ꯊꯣꯏꯅ ꯁꯥꯔꯝꯗꯦꯕꯀꯣ꯫ ꯁꯥꯔꯒꯁꯨ ꯈꯔ ꯋꯥꯠꯂꯝꯃꯦ꯫ ꯑꯗꯨꯒꯩꯗꯤ ꯄꯨꯡ 11 ꯇꯥꯔꯛꯄꯗꯩꯗꯤ ꯏꯆꯥꯅꯨꯄꯥꯅ ꯂꯥꯛꯅꯕꯒ ꯐꯥꯅꯕꯒ ꯁꯥꯕꯅ ꯂꯣꯏꯈꯠꯂꯛꯄꯅꯤ꯫ ꯑꯁꯤꯁꯦ ꯄꯨꯡ 7:30ꯗꯒꯤ ꯆꯥꯛꯈꯨꯝꯗ, 7:30ꯗꯒꯤ ꯆꯥꯛꯈꯨꯝꯗ ꯂꯩꯔꯛꯏꯅꯤ꯫ ꯕ꯭ꯔꯦꯛꯐꯥꯁ ꯇꯧ ꯈꯣꯠꯇꯅ, ꯕ꯭ꯔꯦꯛꯐꯥꯁ ꯍꯧ ꯈꯣꯠꯇꯅ ꯇꯧꯗꯅ ꯈꯔ ꯂꯥꯡꯁꯨ ꯂꯥꯡꯈ꯭ꯔꯦ ꯑꯌꯨꯛꯇ ꯑꯩꯈꯣꯏ ꯃꯌꯥꯝ, ꯅꯨꯄꯤ ꯃꯌꯥꯝ ꯄꯨꯟꯅ꯫ ꯑꯗꯨꯅ ꯊꯦꯡꯉꯦ꯫ 7:30ꯗꯒꯤ ꯍꯧꯖꯤꯛꯁꯦ ꯑꯩ ꯀꯥꯔꯛꯏꯁꯦ, ꯄꯨꯡꯂꯣꯏ ꯂꯣꯏꯅ ꯀꯥꯔꯛꯏꯁꯦ꯫ ꯏꯆꯥꯅꯨꯄꯥ ꯍꯥꯟꯅ ꯄꯤꯖꯔꯦ ꯉꯁꯥꯏꯁꯨ꯫ ꯄꯨꯡ 1 ꯇꯥꯔꯦ꯫ 7:30ꯗꯒꯤ ꯄꯨꯡ 1 ꯐꯥꯎ꯫ ꯑꯁ, ꯋꯥꯔꯦ ꯍꯥꯏꯕꯗꯤ ꯍꯥꯏꯍꯩꯗꯦ꯫ ꯐꯤꯁꯨ ꯂꯧꯁꯜꯂꯝꯃꯦ, ꯐꯤꯗꯣ ꯂꯣꯏꯅ ꯀꯪꯉꯦꯕ꯫ ꯅꯨꯡꯁꯥ ꯌꯥꯝ ꯁꯥꯔꯁꯨ ꯅꯨꯡꯉꯥꯏꯇꯦ꯫ ꯑꯩꯅ ꯐꯗꯤꯁꯦ ꯁꯤꯗ ꯕꯦꯜꯀꯅꯤꯗ ꯐꯧꯔꯁꯨ ꯑꯗꯨꯝ ꯀꯪꯉꯦ꯫ ꯐꯗꯤꯁꯦ ꯅꯨꯡꯁꯥꯗ ꯐꯧꯔꯗꯤ ꯑꯄꯥꯕ ꯄꯣꯠꯅꯤꯅ ꯅꯨꯡꯁꯥꯗ ꯆꯥꯛꯊꯦꯛꯈꯤꯅꯤ, ꯃꯆꯨ ꯌꯥꯡꯅ ꯆꯠꯈꯤꯅꯤ꯫ ꯑꯗꯨꯅ ꯕꯦꯜꯀꯅꯤꯗ ꯑꯗꯨꯝ ꯐꯧꯕ꯫ ꯂꯣꯏꯔꯦ, ꯂꯣꯏꯔꯦ꯫ ꯐꯤ ꯂꯩꯔꯤ꯫ ꯐꯤꯒꯁꯦ ꯊꯨꯞꯄꯔꯣꯏ, ꯂꯧꯁꯜꯂꯛꯄꯩꯅꯦ꯫ ꯍꯥꯎꯔꯣꯏꯗ꯭ꯔꯤꯕ ꯌꯦꯡꯉꯨ꯫ ꯆꯥꯗ꯭ꯔꯤ ꯑꯩꯁꯦ, ꯇꯤꯟ ꯇꯥꯔꯦ꯫ ꯈꯪꯆꯥ ꯆꯥꯅꯤꯡꯉꯛꯄ ꯂꯦꯕꯨꯁꯦ꯫ ꯑꯗꯣ ꯃꯣꯔꯣꯛꯁꯤꯡꯁꯦ, ꯎ ꯃꯣꯔꯣꯛꯅꯤ, ꯊꯨꯝꯒ ꯎ ꯃꯣꯔꯣꯛꯀ ꯃꯦꯠꯂꯒ ꯆꯥꯔꯅꯤ꯫ ꯂꯣꯏꯔꯅꯤ, ꯍꯥꯎꯕꯗ ꯃꯩꯈꯨ ꯇꯥꯔꯅꯤ꯫ ꯐꯖꯩ, ꯐꯖꯅ ꯉꯥꯜꯂꯦ ꯕꯁ꯫ ꯅꯦꯅꯦ ꯂꯩꯍꯣꯏꯗꯒꯤ ꯗ꯭ꯔꯦꯒꯟ ꯐ꯭ꯔꯨꯠꯅꯤ, ꯌꯨꯝꯗ ꯄꯥꯟꯕ, ꯉꯁꯥꯏ ꯄꯄꯟꯅ ꯄꯨꯔꯛꯄ꯫ ꯑꯗꯣ ꯄꯄꯟꯅꯅꯦ ꯑꯩꯈꯣꯏ ꯃꯌꯥꯝ ꯄꯨꯜꯂ ꯆꯥꯅꯕ ꯍꯥꯏꯅ ꯉꯁꯥꯏ ꯑꯌꯨꯛꯇ ꯈꯥꯏꯗ꯭ꯔꯦ꯫ ꯄꯟꯅ ꯊꯝꯖꯜꯂꯦ, ꯑꯗꯨꯒꯒꯤ ꯍꯧꯖꯤꯛ ꯃꯌꯥꯝ ꯄꯨꯜꯂꯦ ꯍꯥꯏꯅ ꯄꯨꯊꯣꯔꯛꯏꯅꯤꯁꯦ꯫ ꯃꯅꯨꯡꯗ ꯉꯥꯡꯉꯝꯗꯧ ꯃꯥꯜꯂꯤ꯫ ꯉꯁꯥꯏ ꯀꯩ ꯍꯤꯟꯖꯥꯡꯅꯣ ꯈꯪꯗꯦ ꯍꯥꯏꯗꯤ ꯄꯄꯟ꯫ ꯈꯪꯗꯦ꯫ ꯑꯩ ꯀꯔꯤ ꯍꯥꯏꯌꯦ? ꯁꯧꯒ꯭ꯔꯤ ꯀꯥꯡꯁꯣꯏ ꯑꯗꯨꯝ ꯂꯩ, ꯑꯩ ꯈꯪꯗꯦ꯫ ꯁꯧꯒ꯭ꯔꯤ ꯀꯥꯡꯁꯣꯏ ꯊꯣꯡꯉꯤꯅꯤ꯫ ꯉꯥꯁꯤꯡꯒ ꯍꯥꯏꯗꯨꯗꯤ ꯄꯄꯟꯗ꯫ ꯑꯗꯨ ꯉꯥꯁꯤꯡꯒꯤ ꯋꯥꯁꯦ ꯑꯩ ꯀꯥꯎꯔꯦ, ꯑꯩ ꯈꯪꯗꯦ꯫ ꯄꯄꯟ ꯃꯅꯥꯛꯇ ꯐꯝꯃ ꯍꯥꯏꯔꯝꯃꯤꯗꯨꯗꯤ꯫ ꯉꯥꯁꯤꯡ ꯊꯣꯡꯉꯤ, ꯑꯗꯨꯒ ꯉꯥꯁꯤꯡ ꯊꯥꯎ ꯉꯧꯔꯦ꯫ ꯑꯗꯨ ꯃꯣꯏꯅ ꯍꯪꯉꯦ, ꯑꯗꯨꯅ ꯌꯦꯔꯨꯝ ꯑꯣꯝꯂꯦꯠ꯫ ꯈꯪꯗꯦ, ꯑꯩ ꯍꯥꯎꯖꯕꯅꯤ ꯆꯥꯏ꯫ ꯐꯝꯃꯒ ꯍꯥꯏꯔꯝꯃꯤꯅꯦꯅꯦ ꯑꯩꯅ ꯄꯄꯟ ꯆꯥꯔꯤꯉꯩꯗꯨꯗ꯫ ꯑꯗꯨꯝ ꯃꯝꯈꯠꯂꯛꯑꯦꯕ꯫ ꯅꯤꯉꯣꯜ ꯀꯥꯗꯨꯒ ꯍꯦꯟꯗꯣꯛꯇ꯭ꯔꯦꯕ꯫ ꯑꯉꯥꯡꯕꯤꯗ ꯑꯣꯏꯔꯦ, ꯈꯨꯠꯀꯁꯦ ꯉꯥꯡꯉꯦ꯫ ꯐꯖꯗ꯭ꯔꯥ ꯌꯦꯡꯉꯣ, ꯑꯉꯥꯡꯕꯤꯁꯤꯅ ꯑꯇꯥꯡꯕꯅꯤ꯫ ꯍꯥꯎꯕꯁꯨ ꯃꯥꯅ ꯍꯦꯟꯕꯅꯤ꯫ ꯐꯖꯔꯦ꯫ ꯑꯩꯈꯣꯏꯒꯤ ꯃꯊꯛꯇ ꯍꯧꯔꯤꯗꯨꯁꯨ ꯑꯉꯥꯡꯕ ꯑꯣꯏꯗꯣꯏꯅꯦ꯫ ꯑꯗꯣ ꯀꯩ ꯅꯨꯃꯤꯠꯇ ꯆꯥꯎ ꯁꯥꯡꯗꯅ ꯄꯥꯜꯂꯛꯇꯣꯏꯕ ꯈꯪꯗꯦ꯫ ꯂꯥꯛꯑꯣ ꯃꯃꯥ ꯁꯅꯥ, ꯗ꯭ꯔꯦꯒꯟ ꯐ꯭ꯔꯨꯠ ꯆꯥꯔꯣ꯫ Thanks for watching. Subscribe for more videos.